ꯑꯉꯥꯡ ꯄꯨꯟꯁꯤꯒ ꯉꯁꯤꯗꯤ ꯐꯥꯔꯝꯗꯀꯣ ꯐꯥꯔꯝꯗ ꯁꯤꯅꯤ ꯊꯥꯔꯤꯁꯦ ꯍꯥꯏꯗꯤ ꯐꯥꯔꯝꯁꯦ ꯆꯥꯎꯖꯗ꯭ꯔꯒꯁꯨꯀꯣ ꯍꯥꯏꯗꯤ ꯊꯥꯐꯝꯁꯦ ꯃꯈꯜ ꯍꯥꯏꯗꯤ ꯑꯩꯈꯣꯏ ꯆꯥꯅꯔꯤꯕ ꯍꯧꯖꯤꯛ ꯆꯥꯅꯔꯤꯕ ꯃꯈꯜ ꯁꯨꯅꯗꯤ ꯊꯥꯏ ꯍꯥꯏꯇꯥꯔꯦ ꯁꯤꯗ ꯏꯁꯤꯡ ꯃꯔꯣꯏ ꯂꯩꯔꯦ, ꯁꯤꯗ ꯀꯣꯕꯤ ꯐꯨꯜ ꯂꯩꯔꯦ, ꯁꯤꯗ ꯕꯤꯠꯔꯨꯠ ꯂꯩꯔꯦ, ꯍꯥꯏꯕꯗꯤ ꯄꯤꯛꯆꯔꯒꯁꯨ ꯍꯥꯏꯗꯤ ꯃꯈꯜ ꯁꯨꯅ ꯊꯥꯏ ꯍꯥꯏꯇꯥꯔꯦ꯫ ꯁꯤꯅꯤ ꯐꯥꯔꯝꯁꯦ ꯁꯨꯃꯥꯏꯅ ꯂꯩꯔꯤꯁꯦ꯫ ꯄꯤꯛꯆꯔꯒꯁꯨ ꯁꯤꯗꯅ ꯃꯣꯔꯣꯛ ꯂꯩꯔꯦꯀꯣ, ꯄꯤꯛꯆꯔꯒꯁꯨ ꯃꯈꯜ ꯁꯨꯅ ꯊꯥꯏ ꯍꯥꯏꯇꯥꯔꯦ꯫ ꯁꯤꯗꯅ ꯃꯔꯣꯏ ꯀꯣ ꯃꯇꯨꯝ ꯃꯇꯨꯝ ꯁꯦꯝꯃꯒ ꯊꯥꯕ ꯍꯥꯏꯇꯥꯔꯦ꯫ ꯐꯕꯗꯤ ꯈꯔ ꯋꯥꯠꯂꯦ, ꯍꯥꯏꯗꯤ ꯐꯖꯅ ꯍꯣꯠꯅꯕꯒꯤ ꯆꯥꯡꯁꯦ ꯈꯔ ꯋꯥꯠꯂꯦꯕ꯫ ꯑꯗꯨꯅ ꯁꯤꯅ ꯑꯩ ꯁꯨꯡꯁꯨꯡꯅ ꯂꯩꯔꯦ, ꯍꯥꯔꯕꯨꯗꯤ ꯆꯥꯏꯗꯦ ꯍꯥꯏꯗꯤ ꯑꯩꯈꯣꯏ ꯆꯥꯕꯒꯤꯅꯤꯅ ꯍꯥꯔꯕꯨꯗꯤ ꯆꯥꯏꯗ꯭ꯔꯦ꯫ ꯁꯤꯅ ꯍꯋꯥꯏ ꯊꯔꯥꯛ ꯂꯩꯔꯦ, ꯃꯊꯪ ꯌꯦꯡꯉꯛꯀꯦ꯫ ꯁꯤꯅ ꯍꯋꯥꯏ ꯃꯨꯕꯤ ꯄꯥꯟꯗ꯭ꯔꯦ, ꯄꯥꯟꯗꯤ ꯄꯥꯟꯕ ꯃꯍꯩꯗꯣ ꯆꯥꯎꯕ ꯉꯝꯗꯕ ꯍꯥꯏꯇꯥꯔꯦ꯫ ꯁꯤꯅ ꯆꯅꯝ, ꯐꯕꯒꯤ ꯆꯥꯡꯗꯤ ꯈꯔꯕꯨꯗꯤ ꯋꯥꯠꯂꯦꯀꯣ꯫ ꯆꯅꯝ ꯂꯩꯔꯦ, ꯀꯣꯕꯤꯕꯨꯗꯤ ꯑꯗꯨꯝ ꯐꯕ, ꯆꯅꯝꯁꯤ ꯂꯩꯔꯦ꯫ ꯁꯤꯗꯅ ꯐꯗꯤꯒꯣꯝꯁꯦ ꯑꯩꯅ ꯁꯥꯡꯅ ꯐꯣꯏꯕꯅꯦ, ꯇꯦꯠ ꯇꯧꯗꯅꯀꯣ ꯐꯣꯏꯕꯅꯦ꯫ ꯁꯤꯅ ꯐꯗꯤꯒꯣꯝ ꯂꯩꯔꯦ, ꯁꯤꯅ ꯈꯔꯗꯤ ꯐꯣꯏꯕ ꯍꯧꯔꯦ꯫ ꯍꯥꯏꯗꯤ ꯆꯥꯎꯖꯗ꯭ꯔꯒꯁꯨ ꯑꯩꯈꯣꯏꯒꯤ ꯅꯣꯡꯃꯒꯤ ꯆꯪꯗ ꯌꯥꯗ꯭ꯔꯕ ꯄꯣꯠꯅꯤꯅꯀꯣ, ꯆꯥꯎꯖꯗ꯭ꯔꯒꯁꯨ ꯆꯥꯕ ꯌꯥꯕꯒꯤ ꯃꯑꯣꯡꯗ ꯍꯥꯏꯗꯤ ꯁꯤꯗ ꯑꯗꯨꯝ ꯍꯦꯛꯑꯒ ꯆꯥꯕꯒꯤ ꯃꯑꯣꯡꯗ ꯇꯧꯕꯅꯦ꯫ ꯈꯔ ꯂꯩꯔꯗꯤ ꯁꯤꯁꯨ ꯁꯤꯠꯇꯣꯛꯑꯅꯤꯀꯣ, ꯉꯥꯒ ꯃꯣꯡꯒꯤꯁꯦ ꯁꯤꯠꯇꯣꯛꯑꯅꯤ꯫ ꯁꯨꯃꯥꯏꯅ ꯈꯔ ꯇꯧꯔꯗꯤ ꯁꯦꯟꯃꯤꯠꯂꯣꯟꯁꯨ ꯐꯒꯠꯄ, ꯑꯗꯩꯗꯤ ꯍꯥꯔ ꯆꯥꯏꯗꯕ ꯄꯣꯠ ꯆꯩ ꯆꯥꯕꯅ ꯍꯛꯆꯥꯡꯗꯁꯨ ꯀꯥꯟꯅꯕ, ꯑꯗꯨꯒꯤꯅꯤꯗ꯫ ꯑꯗꯨ ꯀꯩꯅꯣꯒꯤ ꯁꯤꯒꯤ ꯕꯤꯠꯔꯨꯠꯁꯦ ꯑꯩꯈꯣꯏ ꯆꯥꯔꯁꯦ ꯂꯧꯔꯒ ꯊꯥꯕꯅꯦ, ꯑꯗꯣ ꯀꯥꯟꯅꯩꯗꯤ ꯍꯥꯏ ꯌꯥꯝꯅ, ꯍꯥꯏꯗꯤ ꯏ ꯅꯨꯡ ꯀꯩꯅꯣ ꯍꯥꯞꯄ ꯈꯣꯠꯄ ꯁꯤꯅ ꯀꯥꯟꯅꯩꯗꯤ ꯍꯥꯏ, ꯏ ꯍꯥꯞꯄꯗ ꯈꯣꯠꯄꯗ ꯁꯤꯅ ꯃꯇꯦꯡ ꯄꯥꯡꯉꯦꯅ ꯍꯥꯏ꯫ ꯍꯥꯎꯕꯨꯗꯤ ꯍꯥꯎꯋꯦ, ꯑꯩꯗꯤ ꯇꯟꯅ ꯆꯥꯗꯦ, ꯉꯥꯡꯁꯛꯀ ꯉꯥꯡꯕꯅꯦ ꯑꯗꯨꯒ꯫ ꯁꯤꯅꯤ ꯑꯗꯩꯗꯤ ꯁꯤꯅ ꯑꯃꯨꯛ ꯀꯩꯅꯣꯅꯦ, ꯑꯩꯈꯣꯏꯒꯤ ꯍꯥꯔꯁꯦ ꯁꯤ ꯑꯣꯏꯅ ꯇꯧꯔꯦ ꯍꯥꯏꯇꯥꯔꯦ꯫ ꯁꯨꯃꯥꯏꯅ ꯆꯥꯏꯕꯤꯕ, ꯁꯤꯒꯤ ꯎꯠꯁꯤꯅ ꯇꯧꯔꯒ ꯆꯥꯏꯕ, ꯍꯥꯏꯗꯤ ꯍꯥꯏꯗꯤ ꯃꯄꯥꯟ ꯂꯝꯒꯤ ꯍꯥꯏꯇꯥꯔꯦ, ꯍꯥꯔꯗꯤ ꯍꯥꯞꯆꯗ꯭ꯔꯦ꯫ ꯑꯩꯈꯣꯏꯒꯤ ꯁ꯭ꯋꯥꯏꯗ ꯁꯦꯝꯕ ꯍꯥꯔ, ꯁꯟꯊꯤ ꯑꯗꯩꯗꯤ ꯑꯩꯈꯣꯏ ꯆꯔꯨꯅ ꯇꯧꯔꯒ ꯅꯝꯃꯒ ꯁꯦꯝꯕ, ꯑꯗꯨꯃꯥꯏꯅ ꯇꯧꯔꯦ꯫ ꯀꯣꯕꯤꯁꯨ ꯑꯗꯨꯝ ꯐꯕꯅꯤ, ꯐꯕꯩꯗꯤꯀꯣ ꯏꯁꯤꯡ ꯈꯔ ꯆꯥꯏꯕ ꯋꯥꯠꯂꯦ꯫ ꯁꯤꯗꯅ ꯍꯋꯥꯏ ꯊꯔꯥꯛꯁꯨ ꯂꯩꯔꯦ꯫ ꯁꯤꯗ ꯂꯩꯔꯤꯁꯦ ꯐꯥꯔꯝ ꯉꯥꯛꯇꯅꯤꯀꯣ, ꯍꯥꯏꯗꯤ ꯁꯤꯗ ꯂꯩꯔꯤꯁꯦ ꯐꯥꯔꯝ ꯉꯥꯛꯇꯅꯤ ꯄꯥꯛꯅ ꯂꯩꯔꯤꯁꯦ꯫ ꯑꯗꯣ ꯁꯤꯗꯤ ꯄꯨꯔꯥ ꯂꯤꯟꯒꯤ ꯃꯀꯣꯟꯅꯤ ꯁꯤ ꯂꯩꯔꯤꯁꯦ꯫ ꯁꯤꯗꯒ ꯆꯪꯕ ꯌꯥꯄꯣꯟꯇꯦ, ꯁꯖꯤꯛꯀ ꯐꯥꯜꯂꯁꯨ ꯌꯥꯄꯣꯟꯇꯦ, ꯀꯥꯝꯃꯛꯀꯗꯣꯔꯤꯃꯤ ꯈꯨ ꯂꯥꯎꯅ꯫ ꯑꯗꯨꯅꯤ ꯁꯨꯃꯥꯏꯅ ꯍꯣꯠꯅꯕ, ꯍꯥꯏꯗꯤ ꯐꯥꯔꯝꯗ ꯂꯩꯔꯒꯀꯣ ꯇꯦꯠ ꯑꯣꯛꯀ ꯂꯣꯏꯁꯟꯗꯅ ꯈꯣꯠꯇꯅ ꯇꯧꯕꯗꯣꯀꯣ, ꯍꯥꯏꯗꯤ ꯑꯣꯛ ꯂꯣꯏꯕꯁꯤ ꯀꯥꯟꯅꯩ, ꯍꯥꯏꯗꯤ ꯉꯥꯗꯨꯁꯨ ꯆꯥꯎꯖꯕ, ꯃꯥꯒꯤ ꯀꯩꯅꯣꯗꯨꯅ ꯃꯊꯤ ꯃꯌꯨꯡꯗꯨꯅ ꯉꯥꯗ ꯌꯥꯝ ꯀꯥꯟꯅꯕ ꯄꯣꯠꯅꯤ ꯍꯥꯏꯇꯥꯔꯦ꯫
ꯑꯗꯨꯅꯤ ꯁꯤꯁꯨ ꯁꯦꯡꯉꯅꯤ ꯀꯨꯏꯔꯔꯣꯏ ꯅꯨꯃꯤꯠ ꯅꯤꯅꯤ ꯍꯨꯝꯅꯤ ꯃꯅꯨꯡꯗ ꯁꯤꯁꯨ ꯁꯦꯡꯕ ꯍꯧꯔꯛꯑꯅꯤꯀꯣ ꯆꯥꯎꯔꯤꯕ ꯂꯝꯅꯤ ꯑꯗꯨ ꯀꯨꯏꯅ ꯀꯩꯅꯣ ꯇꯧꯗ꯭ꯔꯕ ꯍꯥꯏꯇꯥꯔꯦ ꯁꯤꯖꯤꯟꯅꯗ꯭ꯔꯕ ꯍꯥꯏꯇꯥꯔꯦ ꯑꯗꯨꯅ ꯁꯣꯡꯉꯛꯄ ꯅꯥꯄꯤꯈꯩꯗꯤ ꯁꯟꯗꯣꯛꯄ ꯌꯥꯝ ꯊꯨꯏꯗꯅ ꯑꯗꯨꯒꯤ ꯑꯩ ꯃꯊꯪ ꯃꯊꯪ ꯕ꯭ꯂꯣꯛꯁꯦ ꯁꯨꯝ ꯅꯝꯖꯔꯛꯀꯦꯕꯀꯣ ꯃꯊꯪ ꯃꯊꯪ ꯇꯛ ꯅꯝꯖꯔꯛꯀꯦ ꯃꯊꯪ ꯃꯊꯪ ꯕ꯭ꯂꯣꯛꯁꯦ ꯇꯧꯔꯛꯀꯦ ꯃꯁꯤꯗ ꯂꯩꯔꯒ ꯐꯖꯅ ꯉꯥꯒꯤ ꯑꯣꯏꯔꯣ ꯀꯔꯤꯒꯤ ꯑꯣꯏꯔꯣ ꯄꯣꯠ ꯆꯩ ꯊꯥꯕꯒꯤ ꯑꯣꯏꯔꯣ ꯐꯥꯝꯁꯦ ꯄꯥꯝꯗꯤ ꯄꯥꯝꯕ ꯍꯥꯏꯗꯤ ꯃꯅꯥ ꯃꯁꯤꯡꯒ ꯊꯥꯗꯅ ꯈꯣꯠꯇꯅꯀꯣ ꯇꯧꯕꯁꯦ ꯄꯥꯝꯕ ꯉꯝꯗꯕꯩ ꯋꯥꯅꯤ ꯃꯊꯪ ꯃꯊꯪ ꯌꯦꯡꯁꯦ ꯃꯊꯪ ꯃꯊꯪ ꯌꯦꯡꯁꯤ ꯐꯗꯤꯒꯣꯝ ꯐꯣꯏꯒꯦ ꯑꯗꯨꯒ ꯂꯣꯏꯔꯀꯥꯟꯗ ꯑꯃꯨꯛ ꯍꯥꯄꯛꯀꯦ Fadigoomꯁꯨ ꯄꯠꯂꯦ